ꯃꯣꯔꯦꯗ ꯍꯥꯡꯂꯤꯕ SBI office ꯃꯈꯣꯏꯒꯤ ꯈꯨꯜꯗ ꯍꯣꯡꯖꯤꯜꯂꯨ ꯍꯥꯏꯅ ꯀꯨꯀꯤꯁꯤꯡꯅ ꯈꯣꯡꯖꯪ ꯆꯪꯁꯤꯜꯂꯛꯂꯤꯕ ꯑꯁꯤ ꯂꯨꯠ ꯇꯧꯕ ꯅꯨꯡꯉꯥꯏꯅꯕꯅꯦ, ꯌꯥꯐꯝ ꯊꯣꯛꯇꯦ ꯍꯥꯏꯅ ꯃꯩꯇꯩ ꯀꯥꯎꯟꯁꯤꯜ ꯃꯣꯔꯦꯒꯤ ꯄ꯭ꯔꯁꯤꯗꯦꯟꯠ ꯑꯦꯟ ꯐꯨꯂꯤꯟꯗ꯭ꯔꯣꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯑꯦꯟ ꯐꯨꯂꯤꯟꯗ꯭ꯔꯣꯅ ꯍꯥꯏ, ꯍꯧꯖꯤꯛ ꯂꯩꯔꯤꯕ SBIꯒꯤ ꯃꯐꯝ ꯑꯁꯤ ꯃꯣꯔꯦ ꯕꯣꯔꯗꯔ ꯇꯥꯎꯟꯗ ꯂꯩꯔꯤꯕ ꯃꯤꯌꯥꯝꯒꯤ ꯌꯦꯡꯂꯒ ꯃꯐꯝ ꯆꯥꯔꯦ ꯍꯥꯏꯗꯨꯅ ꯀꯨꯝꯖꯥ 2013ꯗ ꯍꯥꯡꯗꯣꯛꯈꯤꯕꯅꯤ꯫ ꯃꯁꯤ ꯄꯨꯂꯤꯁ ꯁ꯭ꯇꯦꯁꯟꯗꯒꯤ ꯁꯨꯞꯅꯒꯤ ꯃꯤꯇꯔ 200ꯔꯣꯝꯇꯃꯛ ꯂꯥꯞꯅ ꯂꯩꯕ ꯃꯐꯝꯅꯤ꯫ ꯃꯁꯤꯗ ꯃꯔꯝ ꯏꯆꯥ ꯆꯥꯗꯅ ꯃꯈꯣꯏꯒꯤ ꯈꯨꯜꯗ ꯍꯣꯡꯖꯤꯟꯁꯤ ꯍꯥꯏꯔꯤꯕ ꯋꯥꯐꯝ ꯑꯁꯤ ꯌꯥꯐꯝ ꯊꯣꯛꯇꯦ꯫ ꯃꯁꯤꯗꯤ ꯏꯔꯥꯡ ꯑꯁꯤꯒꯤ ꯈꯨꯗꯣꯡꯆꯥꯕ ꯂꯧꯔꯒ ꯃꯣꯔꯦ ꯑꯁꯤ ꯀꯨꯀꯤꯁꯤꯡꯅ ꯉꯝꯃꯤ ꯍꯥꯏꯕꯒꯤ ꯃꯇꯥꯒꯨꯝ ꯂꯨꯠ ꯇꯧꯕ ꯅꯨꯡꯉꯥꯏꯅꯕ ꯍꯥꯏꯔꯛꯄꯅꯤ꯫ ꯊꯧꯗꯣꯛ ꯑꯁꯤꯃꯛ ꯀꯨꯝꯖꯥ 1997ꯇ UBI ꯕꯦꯡꯛꯇ ꯆꯠꯅꯗꯕ ꯆꯦꯛ ꯑꯃꯗ ꯂꯨꯄꯥ ꯂꯥꯈ 6ꯀꯤ ꯁꯦꯟꯐꯝ ꯏꯁꯤꯜꯂꯒ ꯅꯣꯡꯃꯩ ꯃꯔꯨ ꯂꯩꯅꯕꯅꯤ, ꯁꯦꯜ ꯊꯨꯅ ꯄꯤꯌꯨ ꯍꯥꯏꯕꯒꯤ ꯊꯧꯗꯣꯛ ꯑꯃ ꯊꯣꯛꯈꯤꯕ ꯂꯩꯈ꯭ꯔꯕꯅꯤ꯫ ꯃꯔꯝ ꯑꯗꯨꯅ ꯀꯨꯀꯤꯁꯤꯡꯅ ꯇꯥꯜꯂꯤꯕ ꯗꯤꯃꯥꯟ ꯑꯁꯤ ꯄꯤꯐꯝ ꯊꯣꯛꯇꯦ ꯍꯥꯏꯅ ꯃꯍꯥꯛꯅ ꯃꯈꯥ ꯇꯥꯈꯤ꯫ ꯇꯥꯡ 4 ꯊꯥ 10 2013ꯗ ꯃꯐꯝ ꯆꯥꯏ ꯍꯥꯏꯗꯅ ꯃꯐꯝꯁꯤ ꯑꯩꯈꯣꯏꯅ ꯁ꯭ꯇꯦꯠ ꯕꯦꯡꯛꯀꯤ ꯑꯣꯊꯣꯔꯤꯇꯤ ꯃꯌꯥꯝ ꯂꯥꯛꯑꯒ ꯃꯣꯔꯦꯒꯤ ꯍꯧꯖꯤꯛ ꯍꯧꯖꯤꯛ ꯂꯩꯔꯤꯕ ꯁ꯭ꯇꯦꯠ ꯕꯦꯡꯛꯁꯤ ꯂꯤꯡꯈꯠꯈꯤꯕꯅꯤ꯫ ꯃꯐꯝꯁꯤ ꯍꯧꯖꯤꯛ ꯇ꯭ꯔꯥꯏꯕꯦꯜꯁꯤꯡꯅ ꯃꯩꯇꯩ ꯂꯩꯇꯕꯅꯤꯅ ꯃꯣꯏꯅ ꯄꯨꯅꯤꯡꯕ ꯃꯥꯏꯀꯩꯗ ꯄꯨꯅꯕ ꯏꯔꯥꯡ ꯁꯥꯒꯠꯂꯛꯑꯒ ꯇꯧꯕ ꯊꯕꯛꯅꯤ꯫ ꯍꯧꯖꯤꯛ ꯃꯣꯔꯦꯗ ꯀꯥꯎꯟꯁꯤꯜ ꯁꯦꯝꯕꯁꯤꯡꯒꯤ ꯍꯤꯜ ꯇ꯭ꯔꯥꯏꯕꯦꯜ ꯀꯥꯎꯟꯁꯤꯜꯒꯤꯗꯤ ꯍꯥꯎꯀꯤꯞ ꯅꯠꯇꯕ ꯃꯤ ꯑꯃꯠꯇꯅ ꯑꯣꯏꯕ ꯌꯥꯗꯦ꯫ ꯎꯇꯨꯞ ꯑꯣꯏꯔꯁꯨ, ꯋꯥꯀꯣꯛ ꯑꯣꯏꯔꯁꯨ ꯍꯥꯎꯀꯤꯞ ꯑꯃꯕꯨ ꯄꯨꯊꯣꯛꯑꯗꯤ ꯍꯦꯛꯇ ꯄ꯭ꯔꯁꯤꯗꯦꯟ ꯑꯣꯏꯍꯜꯂꯤ꯫ ꯁꯤꯒꯤ ꯆꯠꯅꯕꯤꯁꯤꯅꯤ꯫ ꯑꯩꯈꯣꯏꯅ ꯃꯣꯔꯦꯗ ꯁ꯭ꯇꯦꯠ ꯕꯦꯡꯛꯁꯤ ꯂꯩꯔꯤꯕ ꯃꯐꯝꯗꯨꯗꯒꯤ ꯍꯣꯡꯗꯣꯛꯄꯤꯗꯅꯕ ꯑꯩꯈꯣꯏꯒꯤ ꯄ꯭ꯔꯦꯁꯀꯤ ꯃꯦꯗꯤꯌꯥꯒꯤ ꯊꯣꯡꯗ ꯍꯥꯏꯖꯔꯤ꯫